ꯑꯦꯕ꯭ꯔꯤꯋꯥꯟ, ꯃꯌꯥꯝ ꯄꯨꯝꯅꯃꯛꯄꯨ ꯕꯦꯕꯤꯅꯥꯁ ꯀꯤꯆꯟꯗ ꯇꯔꯥꯝꯅ ꯑꯣꯛꯆꯔꯤ꯫ ꯑꯗꯣ ꯉꯁꯤꯗꯤ ꯌꯥꯝꯅ ꯑꯍꯥꯎꯕ, ꯃꯌꯥꯝ ꯄꯨꯝꯅꯃꯛ ꯄꯥꯝꯅꯕ, ꯌꯥꯝꯅ ꯃꯥꯅꯦ, ꯃꯌꯥꯝꯅ ꯌꯥꯝꯅ ꯆꯥꯅꯤꯡꯕ ꯑꯆꯥꯄꯣꯠꯅꯤ ꯑꯩꯅ ꯍꯧꯗꯣꯏꯁꯦ꯫ ꯑꯩꯁꯨ ꯏꯁꯥꯁꯦ ꯂꯣꯛ ꯊꯨꯡꯕꯒꯤ ꯅꯥꯀꯣꯡꯒꯁꯦ ꯉꯪꯉꯦꯕꯀꯣ, ꯑꯗꯨꯅ ꯃꯣꯔꯣꯛ ꯁꯥꯇꯛꯅ ꯇꯧꯅ ꯌꯥꯝꯅ ꯆꯥꯅꯤꯡꯉꯦꯕ꯫ ꯑꯗꯨꯗꯤ ꯑꯩꯅ ꯕꯖꯥꯔꯗꯒꯤ ꯂꯩꯔꯒ ꯆꯥꯗꯒꯤ ꯁꯔꯨꯛꯄꯨꯗꯤ ꯑꯩꯅ ꯌꯨꯝꯗ ꯁꯨꯝ ꯁꯦꯝꯖꯕꯅꯦ꯫ ꯑꯗꯣ ꯃꯌꯥꯝꯗꯁꯨ ꯚꯤꯗꯤꯑꯣꯁꯦ ꯃꯇꯦꯛ ꯑꯃ ꯁꯤꯌꯥꯔ ꯇꯧꯔꯒꯦ꯫ ꯑꯗꯣ ꯌꯦꯡꯃꯤꯟꯅꯁꯤ, ꯑꯩꯅ ꯁꯦꯝꯕ ꯃꯣꯃꯣꯒꯤ ꯑꯥꯏꯇꯦꯝꯁꯦ ꯀꯔꯝ ꯍꯥꯏꯅ ꯁꯦꯝꯒꯦꯅ ꯍꯥꯏꯕꯁꯦ꯫ ꯃꯣꯃꯣꯁꯦ ꯃꯌꯥꯝ ꯄꯨꯝꯅꯃꯛꯁꯨ ꯂꯣꯏꯅ ꯁꯦꯝꯅꯩ, ꯍꯩꯅꯔꯤ ꯉꯥꯛꯇꯅꯤ꯫ ꯑꯣꯏꯔꯒꯁꯨ ꯑꯩꯁꯨ ꯑꯗꯨꯝ ꯑꯩꯅ ꯃꯣꯃꯣ ꯁꯦꯝꯕꯒꯤ ꯚꯤꯗꯤꯑꯣꯁꯦ ꯃꯦꯃꯣꯔꯤꯁꯨ ꯑꯣꯏꯅꯕꯒꯤ ꯍꯥꯏꯗꯅ ꯚꯤꯗꯤꯑꯣꯁꯦ ꯀꯦꯞꯆꯔ ꯇꯧꯖꯔꯦ, ꯃꯌꯥꯝꯁꯨ ꯁꯤꯌꯥꯔ ꯇꯧꯔꯦ꯫ ꯕꯟꯙꯥ ꯀꯣꯕꯤꯁꯦ ꯁꯨꯃꯥꯏꯅ ꯈꯥꯏꯗꯣꯛꯑꯒ ꯑꯩ ꯁꯨꯃꯥꯏꯅ ꯆꯣꯞꯄꯤꯡ ꯇꯧꯔꯦ꯫ ꯑꯗꯨꯒ ꯆꯣꯞꯄꯤꯡ ꯕꯣꯔꯗꯁꯤꯗ ꯁꯨꯝ ꯆꯣꯞꯄꯤꯡ ꯇꯧꯔꯦꯕꯀꯣ, ꯌꯥꯝ ꯀꯨꯞꯅꯁꯨ ꯇꯧꯗ꯭ꯔꯦ, ꯁꯨꯝ ꯏꯁꯥꯅ ꯌꯨꯝꯗ ꯆꯥꯅꯕꯒꯤꯕꯨ ꯍꯥꯏꯗꯅꯅꯦꯀꯣ꯫ ꯑꯗꯨꯅꯤ꯫ ꯄꯇꯥ ꯀꯣꯕꯤꯁꯦ ꯁꯨꯃꯥꯏꯅ ꯈꯔ ꯁꯣꯏꯔꯦ, ꯑꯗꯨꯒ ꯁꯤꯒ ꯃꯆꯜ ꯈꯔ ꯑꯃꯁꯨ ꯔꯦꯗꯤ ꯂꯩꯔꯦ, ꯒꯥꯖꯔ ꯂꯩꯔꯦ, ꯃꯣꯇꯔ ꯈꯔ ꯑꯃꯁꯨ ꯃꯀꯨ ꯈꯣꯛꯇꯣꯛꯑꯒ ꯊꯝꯃꯦ, ꯃꯣꯔꯣꯛ ꯑꯇꯦꯛꯄ, ꯁꯤꯡ, ꯇꯤꯜꯍꯧ, ꯆꯅꯝ, ꯁꯤꯡ ꯀꯩꯀꯥ ꯂꯣꯏꯅ ꯁꯨꯃꯥꯏꯅ ꯔꯦꯗꯤ ꯇꯧꯔꯒ ꯊꯝꯃꯦꯕꯀꯣ꯫ ꯇꯤꯜꯍꯧꯁꯤꯁꯨ ꯁꯣꯏꯗꯣꯏꯅꯤ꯫ ꯑꯗꯣ ꯃꯇꯔꯁꯤꯗꯤ ꯁꯨꯃꯥꯏꯅ ꯃꯄꯨꯝ ꯑꯣꯏꯅ ꯍꯥꯞꯆꯤꯟꯕ ꯌꯥꯗꯦꯀꯣ, ꯃꯇꯔꯁꯤꯗꯤ ꯍꯣꯔꯦꯟ ꯃꯥꯗꯤ ꯁꯥꯔꯒ ꯄꯣꯛꯈꯥꯏꯕꯅꯦꯕꯀꯣ꯫ ꯑꯗꯨꯅ ꯃꯇꯔꯁꯦ ꯍꯥꯏꯐꯦꯠꯇꯪ ꯏꯁꯤꯡ ꯑꯁꯥꯕꯗ ꯁꯧꯗꯣꯛꯍꯜꯂꯒ ꯇꯛꯈꯥꯏꯔꯒ ꯍꯥꯞꯇꯣꯏꯅꯤꯀꯣ꯫ ꯑꯗꯨꯒ ꯆꯠꯅꯤꯒꯤ ꯃꯁꯥꯂꯥ ꯀꯩꯀꯥꯁꯨ ꯂꯣꯏꯅ ꯁꯤꯗ ꯔꯦꯗꯤ ꯇꯧꯔꯒ ꯂꯩꯔꯦ꯫ ꯑꯗꯣ ꯌꯦꯡꯉꯁꯤ ꯀꯔꯝꯍꯥꯏꯅ ꯍꯧꯔꯤꯅꯣ ꯍꯥꯏꯅ ꯍꯥꯏꯕꯗ, ꯒꯥꯖꯔꯁꯦ ꯈꯔ ꯁꯤꯠꯂꯒ ꯍꯥꯞꯆꯜꯂꯦ꯫ ꯀꯣꯕꯤ ꯉꯁꯥꯏ ꯁꯣꯏꯈꯤꯕꯗꯣ ꯑꯗꯨꯁꯨ ꯁꯨꯃꯥꯏꯅ ꯍꯥꯞꯆꯜꯂꯦ꯫ ꯇꯤꯜꯍꯧꯁꯤꯁꯨ ꯁꯨꯃꯥꯏꯅ ꯆꯣꯞꯄꯤꯡ ꯇꯧꯔꯒ ꯍꯥꯞꯆꯜꯂꯦ꯫ ꯃꯇꯔꯗꯣ ꯉꯁꯥꯏ ꯁꯨꯃꯥꯏꯅ ꯐꯨꯠꯂꯒ ꯇꯛꯈꯥꯏꯔꯒ ꯍꯥꯞꯆꯜꯂꯦ꯫ ꯑꯗꯨꯒ ꯑꯁꯤꯒ ꯑꯃꯨꯛꯀ ꯑꯃꯨꯛ ꯐꯗꯤꯒꯣꯝ ꯃꯅꯥ ꯑꯃꯨꯛ ꯈꯔ ꯍꯥꯞꯆꯜꯂꯦ꯫ ꯐꯗꯤꯒꯣꯝꯁꯦ ꯌꯥꯝꯅ ꯃꯔꯥꯡ ꯀꯥꯏ ꯃꯇꯝꯅꯤ ꯍꯧꯖꯤꯛꯀꯣ꯫ ꯑꯗꯨꯒ ꯊꯨꯝꯁꯤꯃꯁꯨ ꯍꯥꯞꯆꯜꯂꯦ꯫ ꯊꯨꯝꯁꯤꯗꯤ ꯌꯥꯝꯅ ꯍꯥꯞꯇ꯭ꯔꯦ, ꯌꯥꯝꯅ ꯆꯝꯕꯁꯨ ꯑꯣꯏꯕꯗꯣ ꯅꯨꯡꯉꯥꯏꯇ꯭ꯔꯦ꯫ ꯑꯗꯨꯒ ꯔꯤꯐꯥꯏꯟ ꯑꯣꯏꯜ ꯈꯔ ꯆꯥꯏꯁꯜꯂꯒ ꯈꯨꯠꯁꯤꯅ ꯐꯖꯅ ꯑꯣꯠꯈꯥꯏꯔꯦꯀꯣ꯫ ꯑꯗꯨꯒ ꯑꯩꯅ ꯁꯤꯒ ꯕꯇꯔ ꯈꯔ ꯑꯃꯁꯨ ꯃꯦꯜꯠ ꯇꯧꯔꯒ ꯍꯥꯞꯆꯜꯂꯦ, ꯍꯦꯟꯅ ꯍꯥꯎꯅꯕꯒꯤ ꯍꯥꯏꯅꯀꯣ꯫ ꯍꯥꯞꯄꯁꯨ ꯌꯥꯏ, ꯍꯥꯞꯇ꯭ꯔꯒꯁꯨ ꯌꯥꯏ꯫ ꯑꯗꯨꯒ ꯈꯨꯠꯁꯤꯅ ꯐꯖꯅ ꯇꯣꯠꯈꯥꯏꯔꯦ꯫ ꯁꯨꯃꯥꯏꯅ ꯇꯣꯠꯈꯥꯏꯔꯕ ꯃꯇꯨꯡꯗ ꯑꯃꯨꯛꯀ ꯑꯃꯨꯛ ꯁꯤꯒ ꯆꯅꯝꯒ ꯁꯤꯡꯒ ꯈꯔ ꯑꯃꯁꯨ ꯄꯣꯞ ꯄꯣꯞ ꯁꯨꯒꯥꯏꯔꯒ ꯊꯝꯃꯤ꯫ ꯑꯗꯨꯝ ꯑꯣꯏꯅ ꯁꯨꯃꯥꯏꯅ ꯍꯥꯞꯆꯤꯜꯂꯒ ꯈꯨꯠꯁꯤꯅ ꯐꯖꯅ ꯇꯣꯠꯁꯜꯂꯦꯀꯣ꯫ ꯑꯁꯤ ꯁꯨꯃꯥꯏꯅ ꯇꯣꯠꯁꯜꯂꯒ ꯃꯤꯅꯤꯠ 10ꯒꯨꯝꯕ ꯊꯝꯃꯅꯤ꯫ ꯀꯅꯥꯒꯨꯝꯕ ꯑꯃꯅ ꯃꯍꯤ ꯂꯧꯊꯣꯛꯏꯀꯣ, ꯑꯩꯗꯤ ꯂꯧꯊꯣꯛꯑꯣꯏ꯫ ꯑꯗꯨꯒ ꯁꯤꯒ ꯄꯦꯟ ꯑꯃ ꯊꯥꯡꯒꯠꯂꯤꯁꯤꯅ ꯀꯩ ꯇꯧꯗꯣꯏꯅꯣ ꯌꯦꯡꯁꯤ꯫ ꯑꯗꯣ ꯉꯁꯥꯏ ꯑꯩꯅ ꯁꯦꯝꯈꯤꯕ ꯃꯁꯥꯂꯥꯗꯣ ꯑꯗꯣ ꯉꯥꯏꯍꯥꯛ ꯊꯝꯗꯣꯏꯅꯦꯕꯀꯣ꯫ ꯑꯗꯨꯃꯥꯏꯅ ꯉꯥꯏꯍꯥꯛ ꯊꯝꯃꯤꯉꯩꯗꯨꯒ ꯑꯩꯅ ꯑꯁꯤꯁꯦ ꯇꯣꯃꯦꯇꯣ ꯑꯍꯨꯝꯈꯛꯁꯦ ꯂꯧꯔꯦ꯫ ꯇꯣꯃꯦꯇꯣꯒꯤ ꯆꯠꯅꯤꯁꯦ ꯌꯥꯝꯅꯁꯨ ꯍꯥꯎꯋꯤ꯫ ꯃꯣꯃꯣ ꯈꯛꯇꯒꯤ ꯅꯠꯇꯦꯀꯣ, ꯁꯨꯝ ꯆꯠꯅꯤ ꯊꯝꯕꯁꯦ ꯑꯩꯅ ꯌꯨꯝꯗ ꯁꯣꯁ ꯆꯥꯗꯕꯒꯤ ꯁꯔꯨꯛꯄꯨꯗꯤ ꯇꯣꯃꯦꯇꯣ ꯆꯠꯅꯤꯁꯦ ꯑꯗꯨꯝ ꯌꯥꯝꯅ ꯁꯦꯝꯖꯤꯟꯖꯕꯅꯦ, ꯃꯊꯧ ꯇꯥꯔꯛꯄꯗ ꯆꯥꯅꯕꯒꯤ ꯍꯥꯏꯅ꯫ ꯑꯗꯣ ꯇꯣꯃꯦꯇꯣꯁꯦ ꯍꯥꯏꯐꯦꯠꯇꯪ ꯁꯨꯃꯥꯏꯅ ꯊꯥꯎ ꯈꯔ ꯍꯥꯞꯆꯤꯜꯂꯒ ꯐ꯭ꯔꯥꯏ ꯄꯦꯟꯁꯤꯒ ꯍꯥꯏꯐꯦꯠ ꯉꯧꯊꯣꯛꯑꯦ꯫ ꯉꯧꯊꯣꯛꯑꯒ ꯁꯤꯒ ꯁꯥꯏꯠꯇꯁꯨ ꯇꯤꯜꯍꯧꯒ ꯆꯅꯝꯒ ꯁꯤꯡꯒꯁꯨ ꯍꯥꯞꯄꯦꯕꯀꯣ ꯁꯤꯁꯦ꯫ ꯑꯁꯤꯁꯨ ꯁꯨꯃꯥꯏꯅ ꯉꯧꯊꯣꯛꯑꯒ ꯄꯨꯟꯅ ꯇꯧꯔꯒ, ꯑꯗꯣ ꯃꯣꯔꯣꯛꯇꯤ ꯍꯥꯟꯅ ꯍꯥꯞꯆꯤꯟꯗ꯭ꯔꯦ, ꯍꯥꯅꯦꯅ꯫ ꯑꯗꯨꯗꯨꯅ ꯉꯥꯏꯍꯥꯛ ꯑꯁꯤꯁꯦ ꯉꯧꯔꯕ ꯃꯇꯨꯡꯗ ꯑꯃꯨꯛꯀ ꯑꯃꯨꯛ ꯃꯣꯔꯣꯛ ꯑꯇꯦꯛꯄ ꯈꯔ ꯑꯃꯃꯨꯛ ꯆꯥꯏꯁꯤꯜꯂꯒ ꯉꯥꯏꯍꯥꯛ ꯉꯧꯃꯤꯟꯅꯔꯒꯦ꯫ ꯑꯗꯣ ꯈꯥꯃꯦꯟ ꯑꯁꯤꯟꯕꯤꯁꯦ ꯃꯨꯟꯕ ꯐꯥꯎꯕꯗꯤ ꯑꯩ ꯁꯨꯃꯥꯏꯅ ꯑꯣꯟꯊꯣꯛꯑꯒ ꯇꯧꯔꯒ ꯉꯥꯏꯍꯥꯛ ꯉꯧꯔꯤꯅꯤꯀꯣ꯫ ꯃꯤꯅꯤꯠ 5ꯃꯨꯛꯇꯤ ꯆꯪꯉꯦꯕꯀꯣ꯫ ꯁꯤꯁꯦ ꯑꯩꯅ ꯃꯩꯁꯤꯁꯨ ꯌꯥꯝꯅ ꯀꯟꯅ ꯂꯩꯈꯠꯂꯒ ꯉꯧꯕ ꯅꯠꯇꯕꯅꯤꯅ꯫ ꯑꯗꯣ ꯁꯨꯃꯥꯏꯅ ꯇꯧꯔꯒ ꯑꯩ ꯉꯧꯖꯔꯦ꯫ ꯑꯗꯣ ꯃꯌꯥꯝꯁꯨ ꯁꯨꯃꯥꯏꯅ ꯁꯦꯝꯕ꯭ꯔꯥ ꯃꯌꯥꯝ? ꯑꯗꯣ ꯁꯦ ꯃꯣꯔꯣꯛ ꯑꯇꯦꯛꯄꯁꯤꯁꯨ ꯍꯥꯞꯆꯤꯜꯂꯦꯀꯣ꯫ ꯑꯗꯨꯒ ꯁꯨꯃꯥꯏꯅ ꯉꯧꯔꯒ ꯈꯥꯃꯦꯟ ꯑꯁꯤꯟꯕꯤꯒꯤ ꯃꯀꯨꯁꯤꯅ ꯄꯠꯊꯔꯛꯑꯦ ꯍꯥꯏꯕ ꯀꯥꯟꯗꯣ, ꯑꯗꯨꯒꯤ ꯆꯥꯡꯗꯨꯐꯥꯎ ꯉꯧꯔꯅꯤ꯫ ꯈꯔ ꯈꯔ ꯄꯠꯊꯔꯦ, ꯑꯗꯨꯝ ꯌꯦꯡꯕꯗꯁꯨ ꯁꯨꯝ ꯈꯪꯉꯦꯀꯣ꯫ ꯑꯁꯤ ꯁꯨꯃꯥꯏꯅ ꯉꯧꯊꯣꯛꯑꯒ ꯍꯥꯞꯄ, ꯍꯥꯏꯗꯤ ꯇꯧꯕ ꯆꯠꯅꯤꯁꯤꯅ ꯈꯔꯁꯨ ꯀꯨꯏꯅ ꯊꯝꯕ ꯌꯥꯏ꯫ ꯀꯨꯏꯅ ꯍꯥꯏꯁꯦ ꯌꯥꯝ ꯀꯨꯏꯅꯕꯨꯗꯤ ꯅꯠꯇꯦ, ꯅꯨꯃꯤꯠ ꯅꯤꯅꯤ ꯍꯨꯝꯅꯤꯒꯨꯝꯕ ꯊꯝꯕꯗꯣ ꯁꯣꯛꯆꯟꯗꯦ, ꯑꯗꯨꯒꯤ ꯋꯥꯅꯦꯕꯀꯣ꯫ ꯑꯗꯨꯒ ꯁꯤꯒ ꯂꯩꯔꯦ ꯑꯩꯅ ꯃꯣꯃꯣꯒꯤ ꯁ꯭ꯇꯦꯟꯁꯤ ꯑꯃꯨꯛ ꯄꯨꯊꯣꯔꯛꯑꯦꯀꯣ꯫ ꯈꯔ ꯑꯩ ꯌꯥꯝ ꯇꯣꯏꯅꯗꯤ ꯍꯧꯕ ꯅꯠꯇꯦꯕꯀꯣ꯫ ꯑꯗꯨꯗꯨꯅ ꯀꯣꯟꯁꯤꯁꯨ ꯁꯤ ꯃꯅꯨꯡꯁꯦ ꯏꯁꯤꯡ ꯈꯔ ꯍꯥꯞꯄꯦ꯫ ꯏꯁꯤꯡꯁꯤꯒ ꯑꯩꯅ ꯊꯥꯗꯔꯤꯁꯦ ꯉꯁꯥꯏꯒꯤ ꯐꯗꯤꯒꯣꯝ ꯁꯣꯏꯔꯒ ꯃꯀꯨꯒꯣꯝ ꯊꯪꯕꯒꯤꯗꯣ, ꯑꯗꯨꯗꯨꯅꯦ ꯑꯩꯅ ꯀꯨꯞꯅ ꯁꯣꯏꯔꯒ ꯍꯥꯞꯆꯜꯂꯦ꯫ ꯃꯥꯒꯤ ꯃꯅꯤꯟꯗꯣ ꯃꯅꯝ ꯅꯨꯡꯁꯤꯅ ꯍꯥꯎꯅꯕꯒꯤ ꯍꯥꯏꯗꯅ ꯃꯩꯗꯥ ꯈꯖꯤꯛ ꯑꯃ ꯆꯥꯏꯁꯜꯂꯦ꯫ ꯑꯗꯨꯒ ꯑꯁꯤꯁꯦ ꯑꯩ ꯒꯦꯁꯁꯦ ꯑꯣꯟ ꯇꯧꯔꯒ ꯁꯤꯒ ꯊꯥꯡꯒꯠꯂꯒ ꯊꯝꯃꯒꯦꯕꯀꯣ꯫ ꯑꯁꯤꯒ ꯏꯁꯤꯡꯁꯦ ꯇꯞꯄꯤꯅ ꯃꯩꯁꯦ ꯁꯤꯝꯗ ꯊꯝꯃꯒ ꯃꯅꯤꯟ ꯀꯥꯍꯜꯂꯒ ꯉꯥꯏꯍꯥꯛ ꯊꯝꯃꯒꯦ꯫ ꯑꯗꯨꯒ ꯁꯤꯗ ꯑꯃꯨꯛ ꯌꯦꯡꯉꯁꯤ, ꯑꯩꯅ ꯃꯣꯃꯣ ꯍꯧꯅꯕꯒꯤꯅꯤ ꯍꯥꯏꯗꯅ ꯃꯩꯗꯥ ꯈꯔꯁꯤꯒ ꯍꯥꯏꯗꯤ ꯊꯤꯠꯂꯒ ꯊꯝꯃꯦ, ꯇꯣꯠꯂꯒ꯫ ꯃꯩꯗꯥ ꯅꯠꯇ꯭ꯔꯒꯁꯨ ꯑꯩꯈꯣꯏꯅ ꯌꯨꯝꯗ ꯆꯥꯕꯒꯤꯗꯤ ꯑꯇꯥꯅꯁꯨ ꯁꯨꯝ ꯌꯥꯏꯀꯣ꯫ ꯑꯗꯨꯒ ꯉꯁꯤꯒꯤꯁꯦ ꯁꯨꯝ ꯃꯩꯗꯥ ꯈꯔ ꯂꯩꯌꯦꯅ ꯃꯩꯗꯥꯅ ꯆꯥꯁꯤꯜꯂꯒꯦꯅ ꯁꯦꯝꯖꯤꯜꯂꯦ꯫ ꯑꯗꯨꯒ ꯌꯦꯡꯉꯨ, ꯉꯁꯥꯏ ꯃꯁꯥꯂꯥꯗꯣ ꯁꯤ ꯌꯥꯝꯅ ꯃꯣꯟꯊꯔꯒ ꯂꯩꯔꯝꯃꯦꯕꯀꯣ꯫ ꯆꯠꯅꯤꯒꯤ ꯁꯦꯝꯕꯗꯨꯁꯨ ꯁꯤꯗ ꯔꯦꯗꯤ ꯑꯣꯏꯔꯒ ꯂꯩꯔꯦ꯫ ꯆꯠꯅꯤꯁꯤ ꯔꯦꯗꯤ ꯑꯣꯏꯔꯒꯗꯤ ꯍꯣꯔꯦꯟ ꯃꯣꯃꯣꯗꯣ ꯄꯨꯊꯣꯔꯛꯄꯒ ꯁꯥ ꯁꯥꯅ ꯆꯥꯕꯗꯣ ꯍꯥꯎꯋꯦ꯫ ꯑꯗꯨꯅ ꯆꯠꯅꯤꯁꯦ ꯍꯥꯟꯅ ꯇꯛꯈꯥꯏꯔꯒ ꯑꯩ ꯊꯝꯃꯒꯦ꯫ ꯑꯗꯣ ꯃꯍꯤꯁꯦ ꯌꯥꯝꯅ ꯀꯨꯡꯕꯁꯨ ꯑꯣꯏꯍꯟꯗ꯭ꯔꯦ, ꯌꯥꯝꯅ ꯂꯥꯡꯕꯁꯨ ꯑꯣꯏꯍꯟꯗ꯭ꯔꯦꯀꯣ꯫ ꯀꯅꯥꯒꯨꯝꯕꯅ ꯌꯥꯝꯅ ꯂꯥꯡꯍꯜꯂꯦ꯫ ꯑꯗꯣ ꯑꯗꯨꯝ ꯑꯄꯥꯝ ꯑꯄꯥꯝꯕ ꯃꯇꯨꯡ ꯏꯟꯅꯅꯤꯀꯣ꯫ ꯑꯩꯅ ꯊꯨꯝ ꯈꯔ ꯍꯥꯞꯆꯤꯜꯂꯒ ꯁꯨꯃꯥꯏꯅ ꯁ꯭ꯄꯦꯆꯨꯂꯥꯁꯤꯅ ꯑꯩꯅ ꯑꯣꯠꯈꯥꯏꯔꯦ꯫ ꯑꯗꯨꯒ ꯍꯧꯖꯤꯛ ꯆꯠꯅꯤꯁꯦ ꯅꯥꯀꯟꯗ ꯔꯦꯗꯤ ꯑꯣꯏꯔꯒ ꯑꯩ ꯊꯝꯃꯦ ꯃꯌꯥꯝ, ꯇꯣꯃꯦꯇꯣꯒꯤ ꯆꯠꯅꯤꯁꯦ꯫ ꯑꯗꯨꯒ ꯍꯧꯖꯤꯛ ꯔꯦꯗꯤ ꯑꯣꯏꯔꯕꯅꯦꯕꯀꯣ ꯆꯥꯅꯕꯒꯤ꯫ ꯑꯗꯣ ꯍꯧꯖꯤꯛ ꯃꯣꯃꯣꯁꯤ ꯑꯃꯨꯛ ꯍꯧꯔꯁꯤ꯫ ꯃꯣꯃꯣꯒꯤ ꯁꯦꯞꯁꯦ ꯃꯈꯜ ꯃꯈꯜ ꯃꯥꯏ ꯃꯥꯏ ꯑꯄꯥꯝꯕ ꯃꯇꯨꯡ ꯏꯟꯅ ꯃꯌꯥꯝ ꯑꯃ ꯁꯦꯝꯅꯩꯀꯣ꯫ ꯑꯩꯁꯨ ꯑꯩꯅ ꯍꯩꯕꯒꯤ ꯃꯑꯣꯡꯗ ꯁꯦꯝꯃꯒꯦ꯫ ꯏꯁꯤꯡꯁꯤꯁꯨ ꯃꯅꯤꯜ ꯀꯥꯈꯠꯂꯛꯑꯦꯀꯣ꯫ ꯑꯗꯣ ꯆꯞ ꯆꯥꯔꯅꯦꯕꯀꯣ꯫ ꯑꯗꯣ ꯁꯨꯃꯥꯏꯅ ꯇꯧꯅ ꯃꯣꯏꯗꯥꯒꯤ ꯇꯟꯁꯦ ꯁꯨꯃꯥꯏꯅ ꯄꯥꯛꯅ ꯇꯧꯅ ꯑꯩ ꯁꯟꯗꯣꯛꯑꯒ ꯇꯛꯑꯦ꯫ ꯌꯥꯝꯅ ꯁꯝꯒꯗ꯭ꯔꯥ ꯍꯥꯏꯗꯅ ꯑꯩꯅ ꯆꯥꯡꯁꯦ, ꯆꯥꯎꯕꯒꯤ ꯆꯥꯡꯁꯦ ꯆꯞ ꯃꯥꯟꯅꯅ ꯌꯦꯡꯕꯗ ꯐꯖꯅꯕꯒꯤ ꯍꯥꯏꯗꯅ ꯒ꯭ꯂꯥꯁꯁꯦ ꯃꯇꯦꯡꯁꯦ ꯂꯧꯔꯒ ꯀꯣꯔꯣꯛ ꯀꯣꯔꯣꯛ ꯀꯣꯏꯕꯒꯤ ꯃꯑꯣꯡꯁꯦ ꯑꯁꯤꯁꯦ ꯁꯨꯝ ꯀꯛꯁꯜꯂꯦ꯫ ꯈꯔ ꯌꯥꯝꯅ ꯊꯣꯛꯅꯕ ꯍꯥꯏꯅ ꯄꯩꯇꯛ ꯇꯧꯕꯒ ꯌꯥꯎꯍꯜꯂꯒꯁꯨ ꯑꯗꯨꯝ ꯀꯛꯑꯦꯕꯀꯣ꯫ ꯁꯨꯃꯥꯏꯅ ꯇꯧꯔꯒ ꯀꯛꯑꯦ꯫ ꯀꯛꯑꯒ ꯑꯩꯅ ꯍꯩꯅꯕ, ꯑꯩꯅ ꯃꯣꯃꯣ ꯁꯦꯝꯕꯗ ꯍꯩꯅꯕ ꯑꯂꯥꯏꯕ ꯃꯑꯣꯡꯗꯣ ꯑꯗꯨꯒ ꯍꯥꯟꯅ ꯑꯩ ꯁꯦꯝꯃꯒꯦ꯫ ꯑꯗꯨꯗꯤ ꯀꯔꯝꯍꯥꯏꯅ ꯁꯦꯝꯃꯤꯅꯣ ꯍꯥꯏꯕꯗ ꯃꯁꯥꯂꯥꯁꯦ ꯍꯥꯞꯆꯤꯜꯂꯦꯀꯣ꯫ ꯁꯨꯃꯥꯏꯅ ꯆꯠ ꯂꯥꯎ ꯊꯦꯛꯆꯜꯂꯒꯅꯦ ꯁꯥꯏꯠ ꯁꯥꯏꯠꯁꯦ ꯁꯨꯃꯥꯏꯅ ꯅꯞꯁꯜꯂꯒ ꯖꯣꯏꯟ ꯇꯧꯁꯜꯂꯦꯀꯣ꯫ ꯑꯗꯨꯒ ꯁꯣꯝꯗ ꯑꯃꯨꯛ ꯐꯣꯜ ꯑꯃ ꯇꯧꯁꯜꯂꯛꯑꯅꯤ꯫ ꯐꯣꯜ ꯇꯧꯁꯜꯂꯒꯀꯣ ꯁꯨꯃꯥꯏꯅ ꯇꯧꯔꯒ ꯁꯦꯝꯕꯁꯦ ꯑꯩꯈꯣꯏ ꯒꯨꯂꯥꯞꯀꯤ ꯍꯥꯏꯐꯦꯠꯀꯤ ꯃꯑꯣꯡꯒ ꯃꯥꯟꯕꯁꯦ ꯁꯨꯃꯥꯏꯅ ꯇꯧꯔꯒ ꯃꯊꯛꯀꯤ ꯇ꯭ꯔꯦꯁꯤ ꯑꯃꯗꯤ ꯑꯩ ꯁꯤꯃꯛꯇ ꯑꯣꯏꯅ ꯁꯨꯃꯥꯏꯅ ꯁꯨꯝ ꯁꯦꯝꯃꯦꯕꯀꯣ ꯃꯌꯥꯝ꯫ ꯃꯌꯥꯝꯁꯨ ꯃꯣꯃꯣꯒꯤ ꯗ꯭ꯔꯤꯞꯄꯤꯡꯁꯦ ꯐꯖ ꯐꯖꯕ ꯃꯑꯣꯡꯁꯨ ꯂꯩꯌꯦꯕꯀꯣ꯫ ꯉꯁꯥꯏ ꯑꯩꯈꯣꯏꯗꯤ ꯅꯣꯡ ꯐꯥꯗꯣꯛꯇ ꯁꯦꯝꯕꯅꯤꯅ ꯌꯥꯝꯅ ꯍꯦꯟꯖꯟꯅ ꯍꯩꯕꯁꯨ ꯑꯗꯨꯁꯨ ꯅꯠꯇꯦꯕꯀꯣ꯫ ꯑꯗꯨꯝ ꯑꯩꯅ ꯍꯩꯖꯕ ꯃꯑꯣꯡꯗ ꯁꯨꯝ ꯁꯦꯝꯃꯦ꯫ ꯑꯁꯤꯅꯤ ꯍꯣꯔꯦꯟꯗꯤ ꯆꯥꯔꯒ ꯄꯨꯛꯇ ꯂꯣꯏ ꯆꯪꯈꯤꯗꯣꯏ ꯄꯣꯠꯅꯤ, ꯆꯞ ꯃꯥꯟꯅ ꯄꯣꯠꯅꯦꯅ ꯈꯜꯂꯦ, ꯃꯨꯟꯕꯒꯤ ꯃꯊꯧꯅꯦꯅ꯫ ꯑꯁꯤꯅꯗꯤꯀꯣ ꯌꯥꯝꯅ ꯑꯊꯥꯕꯒꯤ ꯁꯔꯨꯛꯇꯨ ꯑꯣꯏꯗꯦꯕꯀꯣ꯫ ꯑꯗꯣ ꯁꯨꯃꯥꯏꯅ ꯇꯧꯅ ꯑꯩꯅ ꯃꯣꯃꯣꯒꯤ ꯑꯍꯥꯟꯕꯒꯤ ꯁ꯭ꯇꯦꯟꯁꯦ ꯁꯤꯁꯤ ꯑꯃ, ꯑꯍꯥꯟꯕꯒꯤ ꯇ꯭ꯔꯦꯁꯦ ꯑꯁꯤꯃ, ꯑꯁꯤꯒꯤ ꯗꯤꯖꯥꯏꯟꯁꯤꯒ ꯑꯩ ꯁꯦꯝꯃꯦ꯫ ꯃꯌꯥꯝꯁꯨ ꯌꯦꯡꯉꯨꯁꯤ, ꯁꯤ ꯂꯩꯔꯦꯀꯣ꯫ ꯑꯁꯨꯃꯥꯏꯅ ꯇꯧꯅꯕ ꯁꯦꯝꯃꯒ ꯊꯥꯡꯒꯠꯈ꯭ꯔꯦ꯫ ꯑꯗꯨꯒ ꯊꯥꯡꯒꯠꯈ꯭ꯔꯒꯦꯀꯣ ꯁꯤꯁꯦ ꯑꯃ꯫ ꯑꯗꯨꯒ ꯃꯊꯪꯗꯅ ꯑꯃꯨꯛ ꯑꯩꯅ ꯐꯗꯤꯒꯣꯝꯁꯨ ꯈꯖꯤꯛ ꯑꯃ ꯆꯥꯏꯁꯤꯜꯂꯅꯤ, ꯍꯦꯟꯅ ꯃꯅꯝ ꯅꯨꯡꯁꯤꯅꯕꯒꯤ ꯍꯥꯏꯅ ꯀꯥꯏꯅ ꯈꯜꯂꯒ꯫ ꯑꯗꯨꯒ ꯁꯤꯒ ꯑꯃꯨꯛ ꯃꯊꯪꯒꯤ ꯇ꯭ꯔꯦꯁꯤꯅ ꯁꯨꯃꯥꯏꯅ ꯇꯧꯔꯒ ꯁꯦꯝꯃꯦ꯫ ꯑꯁꯤꯒꯤ ꯁꯦꯞ ꯁꯦꯝ ꯐꯖ ꯐꯖꯕ ꯃꯑꯣꯡꯗ ꯃꯤ ꯑꯃꯃꯝꯅ ꯁꯦꯝꯃꯤꯀꯣ꯫ ꯑꯩꯗꯤ ꯑꯗꯨꯝ ꯑꯩꯅ ꯉꯝꯖꯕ ꯃꯑꯣꯡꯗ ꯑꯣꯏꯔꯦ꯫ ꯑꯗꯨꯒ ꯃꯤꯅꯤꯠ 15 ꯃꯇꯨꯡꯗ ꯑꯍꯥꯟꯕ ꯊꯥꯡꯒꯠꯈꯤꯕ ꯇ꯭ꯔꯦꯗꯣ ꯑꯗꯨ ꯊꯥꯡꯗꯔꯛꯑꯦꯀꯣ꯫ ꯌꯥꯝꯅ ꯐꯖꯅ ꯁꯣꯐ ꯑꯣꯏꯅ ꯃꯨꯜꯂꯒ ꯂꯩꯔꯝꯃꯦ ꯃꯌꯥꯝ꯫ ꯑꯁꯦ ꯑꯩꯈꯣꯏꯒꯤ ꯄꯥꯅꯁꯨ ꯇꯛꯄꯅꯤꯅꯅꯦꯀꯣ, ꯄꯥꯁꯨ ꯄꯥꯔꯦ꯫ ꯑꯗꯣ ꯑꯩ ꯁꯨꯃꯥꯏꯅ ꯍꯣꯠꯀꯦꯁꯁꯤꯒ ꯁꯥꯅ ꯂꯩꯅꯕꯒꯤ ꯍꯥꯏꯗꯅ ꯈꯥꯏꯗꯣꯛꯆꯔꯦ ꯃꯌꯥꯝ꯫ ꯁꯨꯃꯥꯏꯅ ꯇꯧꯔꯒ ꯍꯥꯎꯒꯗꯕ ꯃꯥꯟꯕ꯭ꯔꯥ ꯌꯦꯡꯉꯨ ꯃꯌꯥꯝ꯫ ꯃꯌꯥꯝꯁꯨ ꯑꯁꯨꯃꯥꯏꯅ ꯍꯧꯕ꯭ꯔꯥ, ꯅꯠꯇ꯭ꯔꯒ ꯃꯌꯥꯝ ꯑꯃ ꯍꯦꯟꯅ ꯍꯥꯎꯕꯒꯤ ꯃꯑꯣꯡꯗ ꯍꯧꯔꯝꯒꯅꯤ ꯑꯗꯨꯁꯨ ꯈꯜꯂꯤꯀꯣ꯫ ꯑꯗꯣ ꯑꯩꯅ ꯍꯧꯔꯤꯁꯤꯁꯨ ꯍꯥꯎꯇꯕꯗꯤ ꯅꯠꯇꯦꯀꯣ, ꯍꯥꯎꯕꯗꯤ ꯌꯥꯝꯅ ꯍꯥꯎꯏ꯫ ꯃꯌꯥꯝꯁꯨ ꯇ꯭ꯔꯥꯏ ꯇꯧꯔꯁꯨ ꯌꯥꯅꯤꯀꯣ, ꯁꯨꯃꯥꯏꯅ ꯁꯨꯝ ꯍꯧꯕꯁꯦ꯫ ꯑꯗꯣ ꯁꯨꯃꯥꯏꯅ ꯇꯧꯅ ꯃꯊꯪꯒꯤ ꯇ꯭ꯔꯦꯗꯨꯒ ꯑꯗꯨꯒꯤꯁꯨ ꯂꯧꯊꯣꯔꯒ ꯁꯨꯃꯥꯏꯅ ꯇꯧꯅ ꯈꯔ ꯍꯥꯞꯆꯜꯂꯦꯀꯣ꯫ ꯑꯗꯨꯒ ꯃꯌꯥꯝ ꯑꯁꯤꯒ ꯑꯩꯅ ꯇꯧꯒꯗꯕ ꯍꯥꯏꯕꯕꯨ, ꯑꯁꯤꯒꯤ ꯃꯣꯃꯣꯁꯦ ꯍꯧꯖꯤꯛ ꯈꯔ ꯑꯃꯁꯨ ꯑꯩꯅꯅꯦ ꯐ꯭ꯔꯥꯏ ꯃꯣꯃꯣ ꯁꯦꯝꯒꯦ ꯍꯥꯏꯅ ꯍꯥꯏꯐꯦꯠ ꯁ꯭ꯇꯤꯝ ꯇꯧꯔꯒꯅꯦ, ꯑꯇꯣꯞꯄ ꯇ꯭ꯔꯦ ꯑꯃꯗꯤ ꯑꯩꯅ ꯁꯨꯃꯥꯏꯅ ꯇꯧꯔꯒ ꯐ꯭ꯔꯥꯏ ꯃꯣꯃꯣꯁꯨ ꯁꯦꯝꯖꯤꯜꯂꯦ꯫ ꯑꯗꯨꯝ ꯆꯥꯅꯤꯡꯉꯦꯕꯀꯣ, ꯅꯣꯡꯃꯒꯤ ꯁꯦꯝ, ꯍꯥꯏꯗꯤ ꯅꯣꯡ ꯐꯥꯗꯣꯛ ꯁꯦꯝꯕꯅꯤꯅ ꯐ꯭ꯔꯥꯏ ꯃꯣꯃꯣꯗꯨꯁꯨ ꯆꯥꯁꯤ, ꯌꯨꯝꯗ ꯁꯦꯝꯕꯅꯤꯅ ꯑꯩ ꯅꯤꯡꯇꯝꯃꯦꯀꯣ꯫ ꯑꯩꯈꯣꯏꯒꯤ ꯁ꯭ꯇꯤꯝ ꯃꯣꯃꯣꯗꯨꯁꯨ ꯆꯥꯔꯁꯤ, ꯐ꯭ꯔꯥꯏ ꯃꯣꯃꯣꯗꯨꯁꯨ ꯆꯥꯔꯁꯤ ꯍꯥꯏꯅ ꯁꯨꯃꯥꯏꯅ ꯇ꯭ꯔꯦ ꯑꯃꯃꯝꯁꯦ ꯁꯨꯃꯥꯏꯅ ꯇꯣꯉꯥꯟ ꯇꯣꯉꯥꯟꯅ ꯐ꯭ꯔꯥꯏ ꯃꯣꯃꯣꯁꯤꯡꯁꯨ ꯁꯦꯝꯃꯦ ꯃꯌꯥꯝ꯫ ꯑꯁꯨꯃꯥꯏꯅ ꯇꯧꯅ ꯂꯣꯏꯔꯕꯅꯤꯅ ꯑꯩꯁꯨ ꯈꯥꯏꯗꯣꯛꯆꯔꯦ ꯃꯌꯥꯝ꯫ ꯍꯥꯏꯗꯤ ꯇ꯭ꯔꯦꯁꯤꯒ ꯐꯖꯅ ꯂꯧꯊꯣꯛꯑꯦꯕꯀꯣ, ꯍꯣꯠꯀꯦꯁꯁꯤꯒꯤ ꯁꯨꯃꯥꯏꯅ ꯃꯩꯈꯨꯒ ꯀꯥꯔꯤꯁꯦ, ꯁꯨꯃꯥꯏꯅ ꯁꯥ ꯁꯥꯅ ꯆꯥꯕꯁꯦ, ꯑꯁꯤꯁꯦ ꯍꯥꯎꯔꯦꯕꯀꯣ꯫ ꯑꯗꯨꯗꯨꯅ ꯑꯩꯁꯨ ꯌꯨꯝꯗ ꯁꯦꯝꯃꯒ ꯆꯥꯅꯤꯡꯅ ꯆꯥꯕꯅꯦ, ꯆꯥꯅꯤꯡꯉꯛꯄ ꯍꯥꯏꯇꯥꯔꯦꯀꯣ꯫ ꯁꯥꯅ ꯇꯧꯔ ꯃꯣꯔꯣꯛꯀꯁꯦ ꯁꯥꯇꯛ ꯇꯧꯔ ꯆꯤꯡꯈꯠꯂ ꯆꯥꯕꯗꯣ ꯆꯥꯅꯤꯡꯉꯛꯄ꯫ ꯑꯗꯨꯅ ꯁꯨꯃꯥꯏꯅ ꯇꯧꯅ ꯑꯩꯁꯨ ꯌꯥꯝꯅꯗꯤ ꯍꯦꯟꯖꯟꯅꯗꯤ ꯁꯦꯝꯕ ꯅꯠꯇꯦ, ꯁꯨꯃꯥꯏꯅ ꯇꯧꯔ ꯁꯨꯝ ꯁꯦꯝꯃꯦꯀꯣ ꯈꯔ ꯈꯔ꯫ ꯑꯗꯣ ꯆꯠꯅꯤꯁꯦ ꯑꯩꯅ ꯑꯗꯨꯝ ꯃꯣꯃꯣ ꯃꯊꯛꯁꯤꯒ ꯑꯃꯃꯝ ꯇꯧꯅ ꯈꯖꯤꯛ ꯈꯖꯤꯛ ꯇꯧꯅꯅꯦ, ꯃꯣꯃꯣ ꯑꯃꯃꯝꯒꯤ ꯃꯊꯛꯁꯤꯒꯅꯦ ꯆꯠꯅꯤꯁꯦ ꯁꯨꯃꯥꯏ ꯁꯨꯃꯥꯏꯅ ꯇꯧꯅ ꯍꯥꯞꯆꯜꯂꯦ꯫ ꯑꯗꯨꯒ ꯍꯣꯔꯦꯟ ꯂꯨꯞꯄꯒ ꯆꯥꯗ꯭ꯔꯁꯨ ꯁꯨꯝ ꯌꯥꯔꯦꯕꯀꯣ, ꯗꯥꯏꯔꯦꯛ ꯃꯣꯃꯣꯁꯦ ꯁꯨꯝ ꯊꯥꯡꯒꯠꯂꯒ ꯆꯥꯔꯁꯨ ꯌꯥꯔꯅꯤ ꯍꯥꯏꯕꯒꯤ ꯋꯥꯈꯜ ꯈꯜꯂꯒꯅꯦ꯫ ꯑꯗꯣ ꯂꯣꯏꯖꯔꯦ ꯃꯌꯥꯝ, ꯑꯩꯅ ꯃꯣꯃꯣ ꯍꯧꯕꯒꯤ ꯚꯤꯗꯤꯑꯣꯁꯦ꯫ ꯑꯗꯣ ꯃꯌꯥꯝ, ꯑꯩꯒꯤ ꯚꯤꯗꯤꯑꯣꯁꯤ ꯌꯦꯡꯕ ꯅꯨꯡꯉꯥꯏꯔꯒꯗꯤ ꯄ꯭ꯂꯤꯖ, ꯀꯥꯟꯅꯕ ꯂꯩꯔꯒꯗꯤ ꯄ꯭ꯂꯤꯖ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ, ꯁꯞꯄꯣꯔꯠ ꯇꯧꯕꯤꯌꯣ ꯃꯌꯥꯝ꯫ ꯑꯩꯁꯨ ꯑꯩꯒꯤ ꯆꯦꯅꯦꯜꯁꯦ ꯌꯥꯝꯅ ꯂꯥꯏꯔꯕ ꯆꯦꯅꯦꯜ ꯍꯥꯏꯗꯣ ꯑꯣꯏꯔꯦ, ꯍꯥꯏꯗꯤꯀꯣ, ꯚ꯭ꯌꯨꯁꯨ ꯋꯥꯠꯂꯦꯕꯀꯣ꯫ ꯑꯣꯏꯔꯒꯁꯨ ꯑꯩꯒꯤ ꯃꯦꯃꯣꯔꯤ ꯑꯃ ꯑꯣꯏꯕ, ꯌꯦꯡꯕ ꯌꯦꯡꯕꯤꯗ꯭ꯔꯁꯨ ꯐꯔꯦ, ꯌꯦꯡꯕꯤꯗ꯭ꯔꯁꯨ ꯐꯔꯦ ꯀꯥꯏꯅ ꯈꯜꯂꯒ ꯁꯨꯝ ꯑꯩꯒꯤ ꯊꯥꯡꯒꯠꯅꯤꯡꯕꯗꯣ, ꯑꯩꯅ ꯀꯨꯀꯤꯡ ꯁꯨꯝ ꯄꯥꯝꯖꯕꯒꯤ ꯚꯤꯗꯤꯑꯣꯁꯦ ꯁꯨꯝ ꯂꯧꯕꯗꯣ, ꯑꯗꯨꯗꯨꯅ ꯑꯩꯅ ꯚꯤꯗꯤꯑꯣꯁꯤ ꯁꯦꯝꯖꯕꯅꯤ ꯃꯌꯥꯝ꯫ ꯆꯥꯅꯕꯒꯤꯁꯤꯒ ꯔꯦꯗꯤ ꯑꯣꯏꯔꯦ ꯃꯌꯥꯝ, ꯑꯩꯈꯣꯏꯁꯨ ꯆꯥꯔꯒꯦ꯫ ꯑꯗꯣ ꯃꯌꯥꯝ, ꯑꯩꯅ ꯆꯥꯔꯒ ꯌꯦꯡꯉꯦꯕꯀꯣ꯫ ꯑꯗꯣ ꯆꯥꯔꯕꯅꯤꯅ ꯑꯩꯅꯗꯤ ꯃꯍꯥꯎꯁꯦ ꯈꯪꯉꯦ, ꯌꯥꯝꯅꯗꯤ ꯍꯥꯎꯔꯤ ꯃꯌꯥꯝ꯫ ꯑꯁꯨꯃꯥꯏꯅ ꯑꯩꯈꯣꯏꯁꯨ ꯌꯨꯝꯗꯅꯦ ꯃꯣꯃꯣꯁꯦ ꯁꯦꯝꯃꯒ ꯁꯨꯝ ꯆꯥꯕ ꯌꯥꯏ꯫ ꯑꯗꯨꯒ ꯑꯩꯈꯣꯏꯅ ꯃꯣꯏꯗꯥꯒꯤ ꯆꯥꯅꯤꯡꯗ꯭ꯔꯒꯁꯨ ꯑꯇꯥꯅꯁꯨ ꯁꯨꯝ ꯁꯦꯝꯃꯒ ꯆꯥꯕꯗꯤ, ꯍꯧꯖꯤꯛ ꯍꯧꯖꯤꯛ ꯁꯦꯝꯃꯒ ꯆꯥꯕꯗꯗꯤ ꯑꯀꯥꯏꯕ ꯂꯩꯇꯦꯕꯀꯣ꯫ ꯍꯥꯎꯏ, ꯑꯗꯨꯁꯨ ꯑꯇꯥꯒꯤꯁꯨ ꯆꯞ ꯆꯥꯅ ꯁꯨꯝ ꯍꯥꯎꯔꯤ꯫ ꯑꯁꯨꯃꯥꯏꯅ ꯃꯌꯥꯝꯁꯨ ꯌꯨꯝꯗ ꯁꯦꯝꯃꯒ ꯆꯥꯕ꯭ꯔꯥ ꯃꯌꯥꯝ? ꯑꯗ ꯑꯩꯗꯤ ꯆꯥꯔꯕꯅꯤꯅ ꯌꯥꯝꯅꯁꯨ ꯍꯥꯎꯔꯦ꯫ ꯂꯩꯍꯧꯔꯤꯕ ꯄ꯭ꯂꯦꯠꯇ ꯑꯇꯩ ꯂꯩꯔꯤꯁꯤꯡꯁꯤꯁꯨ ꯂꯣꯏꯅ ꯆꯥꯗꯣꯔꯕꯅꯤ ꯃꯌꯥꯝ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ Thank you ꯃꯌꯥꯝ, ꯕꯥꯏ꯫